ꯃꯌꯥꯝꯕꯨ ꯈꯨꯔꯨꯝꯖꯔꯤ꯫ ꯀꯨꯏꯔꯦ ꯃꯇꯨꯡꯗ ꯉꯁꯤꯁꯦ ꯑꯩ ꯁꯨꯝ ꯚꯤꯗꯤꯑꯣ ꯑꯃ ꯅꯝꯒꯦꯅ ꯁꯨꯝ ꯈꯜꯂꯛꯄ ꯍꯥꯏꯇꯥꯔꯦ꯫ ꯁꯨꯝ ꯑꯩꯁꯦ ꯅꯨꯡꯉꯥꯏꯔꯛꯇꯕ ꯍꯥꯏꯇꯥꯔꯦ꯫ ꯑꯩꯈꯣꯏꯒꯤꯁꯦ, ꯑꯩꯈꯣꯏꯒꯤ ꯋꯥꯉꯥꯡ ꯁꯉꯥꯡ ꯀꯔꯤ ꯀꯔꯥ, ꯑꯗꯒꯤ ꯑꯩꯈꯣꯏꯒꯤ ꯀꯩꯅꯣ ꯈꯪꯗꯕ, ꯑꯩꯈꯣꯏꯒꯤ ꯚꯣꯠꯇ ꯂꯥꯏꯆꯨꯕꯒꯤ ꯇꯥꯏꯞꯇ, ꯑꯩ ꯄꯣꯂꯤꯇꯤꯛꯁ ꯃꯇꯥꯡ ꯆꯥꯗꯦꯅ ꯑꯩ ꯄꯣꯂꯤꯇꯤꯛꯁꯀꯤ ꯋꯥꯔꯤ ꯑꯝꯇ ꯁꯥꯁꯨ ꯁꯥꯔꯝꯃꯣꯏ, ꯑꯩ ꯇꯧꯁꯨ ꯇꯧꯗꯦ, ꯇꯧꯁꯨ ꯇꯧꯔꯣꯏꯅ꯫ ꯀꯩ ꯍꯥꯏꯅꯤ, ꯃꯤ ꯅꯨꯡꯉꯥꯏꯇꯦ ꯃꯇꯥꯡꯁꯤꯗ, ꯁꯤ ꯃꯇꯝ ꯅꯠꯇꯦꯅ ꯈꯜꯂꯒ ꯉꯁꯤꯕꯨ ꯑꯗꯨꯝ ꯂꯥꯛꯄꯅꯦ꯫ ꯑꯗꯨꯕꯨ ꯍꯟꯗꯛ ꯌꯥꯝ ꯅꯨꯡꯉꯥꯏꯇꯕꯅ ꯁꯣꯁꯤꯌꯦꯜ ꯃꯦꯗꯤꯌꯥꯁꯤꯗ ꯀꯥꯏꯀꯨꯅ ꯚꯣꯠ ꯂꯦꯞꯁꯤꯜꯂꯒ ꯐꯔꯛ ꯇꯥꯁꯤꯜꯂꯛꯇꯣꯔꯦꯒ ꯍꯥꯏꯒꯨꯝꯕ, ꯑꯩꯕꯨ ꯚꯣꯠꯁꯤꯕꯨ ꯑꯩꯕꯨ ꯑꯔꯥꯛ ꯑꯔꯥꯛ ꯄꯨꯂꯦꯞꯇ ꯂꯦꯞꯄ ꯅꯨꯄꯥꯔꯥ ꯍꯥꯏꯕꯅꯤꯗ꯫ ꯌꯥꯝ ꯅꯣꯛꯅꯤꯡꯕ ꯑꯃꯅ, ꯑꯩꯅ ꯁꯨꯝ ꯅꯨꯡꯉꯥꯏꯖꯗꯕꯅꯤꯀꯣ ꯑꯩꯅ ꯐꯤꯜ ꯇꯧꯕ꯫ MLA ꯑꯃꯨꯛ ꯂꯥꯛ ꯂꯦꯞ, MP ꯑꯃꯨꯛ ꯂꯥꯛ ꯂꯦꯞ, ꯄ꯭ꯔꯙꯥꯟꯒꯤ ꯑꯃꯨꯛ ꯂꯥꯛ ꯂꯦꯞ, ꯃꯦꯝꯕꯔꯒꯤ ꯑꯃꯨꯛ ꯂꯥꯛ ꯂꯦꯞ, ꯑꯗꯨꯝꯕ ꯃꯤꯁꯛꯇꯣ ꯑꯩ ꯑꯣꯏꯔꯛꯄ꯭ꯔꯕ? ꯑꯩꯗꯤ ꯑꯗꯨꯝ ꯊꯥꯏꯅꯗꯤ ꯍꯧꯅ ꯑꯗꯨꯝ MP ꯇꯧꯖꯗꯅ, MPꯒꯤ ꯑꯗꯨꯝ ꯇ꯭ꯔꯥꯏ, ꯋꯥꯈꯜꯁꯤꯗ ꯑꯃ ꯑꯩꯁꯦ ꯚꯤꯖꯟ ꯑꯃ ꯂꯩꯖꯕꯒꯤ ꯑꯝꯇꯪ ꯃꯌꯥꯝꯒꯤ ꯁꯦꯕꯥ ꯇꯧꯖꯒꯦ, ꯑꯝꯇꯪꯗꯤ ꯃꯥꯏ ꯄꯥꯛꯑꯒꯗꯤꯅ ꯈꯜꯂ ꯂꯥꯛꯆꯕ ꯅꯨꯄꯥꯅꯦꯕ꯫ ꯉꯁꯤꯕꯨ ꯑꯩ ꯀꯩꯝ ꯑꯔꯥꯟꯕꯁꯨ ꯇꯧꯔꯝꯃꯣꯏ, ꯂꯩꯕꯥꯛꯀꯤꯗꯃꯛꯇ ꯑꯉꯝꯕ ꯍꯣꯠꯅꯔꯛꯄ ꯉꯥꯛꯇꯅꯦ꯫ ꯑꯗꯨ ꯎꯕꯤꯔꯝꯒꯅꯤ, ꯑꯩꯕꯨ ꯁꯦꯟ ꯄꯥꯏ ꯄꯥꯏꯗꯕ, ꯀꯣꯏꯆꯦꯟ ꯆꯦꯟꯗꯅ ꯍꯣꯠꯅꯔꯤꯕ ꯃꯌꯥꯝꯁꯤꯅ ꯚꯣꯠꯀꯤ ꯉꯥꯛꯇꯁꯨ ꯅꯠꯇꯦ꯫ ꯑꯩꯅ ꯑꯁꯨꯝꯕ ꯃꯌꯥꯝꯁꯦ ꯁꯦꯟꯗꯣ ꯌꯥꯝꯅ ꯊꯥꯗꯕ ꯉꯝꯕ ꯃꯇꯦꯡꯁꯦ ꯄꯥꯡꯉꯝꯗꯕꯅꯤꯅ ꯑꯃꯨꯛꯇꯪ ꯁꯤ ꯄꯣꯂꯤꯇꯤꯀꯦꯜ ꯁꯤ ꯀꯩꯅꯣꯁꯦ ꯃꯇꯦꯡꯁꯦ ꯂꯧꯔ ꯀꯩꯒꯨꯝꯕ ꯑꯩ ꯃꯥꯏ ꯄꯥꯛ ꯇꯥꯔꯒꯗꯤ ꯑꯩꯅ ꯇꯧꯅꯤꯡꯉꯤꯕꯁꯤꯡꯁꯤ ꯄ꯭ꯔꯖꯥꯒꯤꯗꯃꯛꯇ ꯃꯥꯏ ꯄꯥꯛꯅ ꯇꯧꯕ ꯉꯝꯒꯅꯤꯀꯣꯅ ꯈꯜꯂꯒ ꯑꯩ ꯆꯪꯖꯔꯛꯄꯅꯦꯕ ꯄꯣꯂꯤꯇꯤꯛꯁꯇ꯫ ꯇꯁꯦꯡꯅ ꯍꯥꯏꯔꯒꯗꯤ ꯌꯥꯝꯅ ꯈꯪ ꯍꯩꯔꯨꯕ ꯋꯥꯁꯨ ꯅꯠꯇꯦ, ꯂꯥꯏꯔꯤꯛ ꯂꯥꯏꯁꯨ ꯌꯥꯝ ꯍꯩꯔꯨꯕ ꯋꯥꯁꯨ ꯅꯠꯇꯦ꯫ ꯇꯁꯦꯡꯅ ꯏꯃꯥ ꯂꯩꯕꯥꯛꯀꯤꯗꯃꯛꯇ ꯀꯩꯅꯣꯝꯇ ꯇꯧꯔꯝꯒꯦ, ꯍꯌꯦꯡ ꯁꯤꯔꯀꯥꯟꯗ ꯑꯩꯁꯦ ꯃꯤꯅ ꯃꯌꯥꯝ ꯅꯨꯡꯁꯤꯕꯤꯍꯧꯕ, ꯑꯩꯒꯤ ꯇꯧꯖꯔꯤꯕ ꯊꯕꯛꯁꯤꯅ ꯍꯌꯦꯡ ꯇꯨꯡꯗ ꯍꯧꯒꯗꯕꯤ ꯑꯉꯥꯡꯁꯤꯡꯗꯁꯨ ꯃꯇꯧ ꯇꯝꯕ ꯑꯣꯏꯖꯍꯧꯁꯅꯨꯀꯣꯅ ꯄꯨꯛꯆꯦꯜ ꯁꯦꯡꯅ ꯑꯩꯈꯣꯏ ꯊꯕꯛ ꯇꯧꯖꯔꯛꯄꯅꯦ꯫ ꯃꯁꯤꯗ ꯀꯔꯤꯒꯨꯝꯕ ꯊꯥꯏꯅꯒꯨꯝ ꯑꯩꯈꯣꯏꯒꯤ ꯁꯣꯁꯤꯌꯦꯜ ꯃꯦꯗꯤꯌꯥ ꯋꯥꯔꯅꯤ ꯀꯥꯏꯅ ꯍꯥꯏꯔ ꯈꯜꯂꯒ ꯃꯣꯏꯅ ꯄꯣꯂꯤꯇꯤꯛꯁ ꯇꯧꯔꯤꯕꯅꯤ ꯀꯥꯏꯅ ꯐꯦꯁꯕꯨꯛꯁꯤꯗ ꯀꯔꯤꯒꯨꯝꯕ ꯊꯥꯏꯅ ꯃꯑꯣꯡꯗ ꯏꯔꯛꯄ ꯌꯥꯝ ꯅꯨꯡꯉꯥꯏꯖꯗꯕ ꯍꯥꯏꯇꯥꯔꯦ꯫ ꯑꯩꯈꯣꯏꯗꯗꯤ ꯇꯁꯦꯡꯅ ꯇꯧꯕ ꯂꯦꯞꯄꯨ, ꯂꯣꯏꯅ ꯇꯧꯕ, ꯚꯣꯠ ꯂꯦꯞꯄ ꯂꯣꯏ ꯌꯥꯏ, ꯀꯅꯥꯅ ꯌꯥꯗꯕ ꯂꯩꯒꯦ? ꯑꯄꯥꯝꯕ ꯑꯃ ꯊꯥꯗꯖꯧ꯫ ꯚꯣꯠ ꯍꯥꯏꯁꯤꯗꯤ ꯃꯤꯅ ꯚꯣꯠ ꯊꯥꯗꯕ ꯑꯄꯥꯝꯕ ꯅꯨꯡꯁꯤꯕꯗꯨ ꯃꯤꯅ ꯀꯥꯖꯈꯤꯁꯅꯨ꯫ ꯑꯗꯨꯒ ꯑꯗꯨꯃꯥꯏꯅ ꯑꯗꯨꯝꯕ, ꯀꯩ ꯍꯥꯏꯇꯥꯔꯦ, ꯅꯣꯏꯒꯤ ꯄꯣꯂꯤꯇꯤꯛꯁ ꯇꯧꯔꯤꯅꯦ, ꯆꯤꯞ ꯄꯣꯂꯤꯇꯤꯛꯁ ꯇꯧꯔꯛꯀꯅꯣ꯫ ꯁꯣꯁꯤꯌꯦꯜ ꯃꯦꯗꯤꯌꯥꯗ ꯑꯁ, ꯚꯣꯠ ꯀꯥꯕ, ꯚꯣꯠ ꯁꯣꯁꯤꯌꯦꯜ ꯃꯦꯗꯤꯌꯥꯗ ꯚꯣꯠ, ꯑꯩ ꯃꯃꯥꯡꯒꯤꯗ ꯑꯩꯁꯨ ꯚꯣꯠ ꯀꯥꯏ, ꯁꯣꯁꯤꯌꯦꯜ ꯃꯦꯗꯤꯌꯥꯗꯗꯤ ꯄꯥꯕꯨꯡꯅꯔꯁꯨ ꯚꯣꯠ ꯀꯥꯏ, ꯑꯩꯁꯨ ꯀꯥꯏ ꯃꯃꯥꯡꯒꯤꯗ ꯀꯣ꯫ ꯑꯗꯨꯒ ꯌꯥꯗꯕꯅꯤꯀꯣ꯫ ꯑꯗꯨꯒ ꯀꯩ ꯍꯥꯏꯇꯥꯔꯦ, ꯌꯥꯝꯅ ꯍꯧꯖꯤꯛ ꯃꯇꯥꯡ ꯆꯥꯗꯦ ꯍꯥꯏꯇꯥꯔꯦ꯫ ꯍꯧꯖꯤꯛꯁꯦ ꯑꯩꯈꯣꯏꯒꯤ ꯌꯦꯛꯅꯕꯁꯤꯡꯅ ꯑꯩꯒꯁꯦ ꯅꯨꯡꯁꯤꯗꯕ ꯂꯣꯏ ꯃꯇꯝꯅꯦ ꯍꯧꯖꯤꯛꯁꯦ꯫ ꯅꯨꯡꯁꯤꯗꯕ, ꯑꯔꯣꯏꯕ ꯅꯨꯡꯁꯤꯗ꯭ꯔꯕꯅꯦ ꯑꯩꯁꯦ꯫ ꯁꯤꯒꯤ ꯃꯔꯛꯁꯤꯗ ꯅꯣꯏꯅ ꯑꯃꯨꯛ ꯁꯨꯃꯥꯏꯅ ꯉꯥꯡꯁꯤꯜꯂꯒꯗꯤ ꯃꯤꯗꯨꯅ ꯑꯃꯨꯛ ꯍꯔꯥꯎꯔꯣꯏꯗ꯭ꯔꯥ ꯍꯥꯏꯕꯅꯤꯗ꯫ ꯑꯩꯈꯣꯏꯅ ꯇꯧꯔꯤꯕ ꯊꯕꯛꯁꯤꯡꯁꯦ ꯐꯥꯒꯤ ꯖꯨꯒꯥꯏ ꯇꯥꯏꯞꯇ ꯉꯥꯡꯉꯛꯄꯁꯦ ꯅꯨꯡꯉꯥꯏꯇꯦ ꯑꯩꯈꯣꯏꯗ꯫ ꯁꯤꯐꯝ ꯅꯥꯐꯝꯗꯅꯦ ꯑꯩꯈꯣꯏꯅ ꯆꯠꯇꯅ ꯃꯇꯦꯡ ꯄꯥꯡꯗꯅ ꯍꯣꯠꯅꯔꯤꯕꯁꯤꯡꯁꯦ, ꯂꯥꯛꯇꯅ ꯇꯧꯔꯤꯕꯁꯤꯡꯁꯦ ꯃꯌꯥꯝꯒꯤꯗꯃꯛꯇꯅꯤ꯫ ꯑꯩꯒꯤ ꯚꯣꯠꯀꯤ ꯅꯠꯇꯦꯀꯣ꯫ ꯚꯣꯠ ꯄꯨꯁꯜꯂꯛꯀꯅꯨ꯫ ꯑꯁꯤꯗ ꯌꯥꯝ ꯅꯨꯡꯉꯥꯏꯇꯕ, ꯑꯩꯗꯣ ꯑꯗꯨ ꯅꯨꯡꯉꯥꯏꯇꯕ ꯐꯤꯜ ꯇꯧꯕꯩꯅꯦ꯫ ꯇꯧ, ꯚꯣꯠꯁꯦ ꯇꯧꯗꯣꯏ ꯂꯩꯔꯦ ꯑꯩꯁꯨ꯫ ꯑꯩꯁꯨ ꯑꯗꯨꯝ ꯂꯦꯞꯇꯧ ꯂꯩꯔꯦ꯫ ꯍꯥꯟꯅꯗꯤ ꯈꯪꯉꯤꯗꯨꯅꯤ ꯅꯣꯏꯅ꯫ ꯑꯩꯗꯤ ꯍꯥꯟꯅ ꯂꯦꯞꯄꯛꯄꯅꯤꯅ ꯑꯗꯨꯝ ꯑꯩ ꯏꯁꯥ ꯃꯆꯥ ꯑꯩ ꯂꯦꯞꯄꯅꯤꯁꯦ ꯈꯪ ꯂꯩꯔꯕꯅꯤ ꯑꯗꯨꯝ꯫ ꯑꯗꯨꯝ ꯁꯤꯗ ꯍꯦꯛꯇ ꯋꯥ ꯉꯥꯡꯉꯤꯅꯦꯅ ꯅꯪꯅ ꯂꯦꯞꯁꯤꯜꯂꯛꯇꯅ ꯐꯔꯛ ꯇꯥꯔꯛꯇꯣꯔꯦ ꯀꯥꯏꯅ꯫ ꯑꯩꯔꯣ ꯐꯔꯛ ꯇꯥꯔꯤꯁꯤꯕꯨ ꯂꯦꯞꯁꯤꯜꯂꯒ? ꯚꯣꯠꯁꯤꯕꯨ ꯑꯩꯕꯨ ꯄꯨꯂꯞ ꯂꯦꯞꯁꯟꯕ ꯅꯨꯄꯥꯔꯕ? ꯂꯤꯂꯥ ꯁꯥꯟꯅꯔꯒ ꯃꯁꯤꯗ ꯑꯩ ꯂꯥꯁꯇ ꯑꯩ ꯂꯣꯏ ꯈꯪꯉꯤ, ꯎꯏ꯫ ꯍꯥꯏ ꯇꯧ ꯃꯌꯥꯝꯁꯦ ꯑꯩꯗꯤ ꯇꯧꯅꯤꯡꯗꯕꯅꯤ꯫ ꯏꯃꯥ ꯏꯕꯦꯟ ꯃꯌꯥꯝꯅ, ꯅꯍꯥ ꯃꯌꯥꯝꯅ ꯌꯥꯗ꯭ꯔꯦ, ꯑꯩ ꯂꯦꯞꯇꯕ ꯌꯥꯗ꯭ꯔꯦ꯫ ꯃꯌꯥꯝꯅ ꯍꯟꯗꯛ ꯊꯣꯛꯇꯣꯏ ꯃꯌꯥꯝꯁꯤꯡꯁꯦ ꯑꯩ ꯎꯔꯦꯕ, ꯇꯧꯔꯤ ꯃꯌꯥꯝꯁꯤꯡꯁꯦ꯫ ꯋꯥ ꯉꯥꯡꯅꯤꯡꯉꯤ, ꯚꯣꯠ, ꯑꯩꯈꯣꯏ ꯐ꯭ꯔꯤꯗꯝ ꯑꯣꯐ ꯁ꯭ꯄꯤꯆ ꯂꯩꯔꯕꯅꯤ ꯍꯥꯏꯅ ꯄꯉꯥꯡꯗ ꯉꯥꯡꯕ ꯃꯤ ꯎꯁꯤꯠꯇ ꯊꯑꯣꯏꯗ ꯇꯧꯕꯗꯣ ꯇꯧꯍꯟꯅꯤꯡꯗꯦ, ꯉꯥꯡꯍꯟꯅꯤꯡꯗꯦꯀꯣ꯫ ꯑꯩꯈꯣꯏꯗꯗꯤ ꯁꯦꯟꯇꯤꯃꯦꯟ ꯑꯃ ꯁꯣꯛꯑꯦꯕ꯫ ꯅꯍꯥꯟꯒꯤ ꯑꯍꯤꯡ ꯆꯠꯇꯅ ꯅꯣꯡꯃꯩ ꯀꯥꯞꯅꯗꯅ ꯃꯌꯥꯝ ꯑꯗꯨꯝ ꯍꯧ ꯆꯠꯇ ꯈꯣꯠꯇ ꯇꯧꯔꯤ ꯃꯌꯥꯝꯁꯤꯡꯗꯨꯕꯨ ꯅꯣꯏ ꯑꯗꯨꯃꯥꯏꯅ ꯉꯥꯡꯅꯕ꯭ꯔꯕ? ꯚꯣꯠ ꯌꯧꯔꯀꯥꯟꯗ ꯎꯁꯤꯠꯇꯅ ꯉꯥꯡꯅꯕ꯭ꯔꯕ ꯑꯩꯉꯣꯟꯗ? ꯇꯧꯍꯟꯅꯤꯡꯗꯦꯀꯣ꯫ ꯇꯧꯕꯤꯃꯜ ꯍꯥꯏꯕ ꯑꯃ ꯂꯩꯕꯅꯦ꯫ ꯚꯣꯠꯇꯨꯗꯤ ꯅꯣꯏ ꯄꯥꯝꯕ ꯄꯤꯌꯨ, ꯄꯥꯝꯗ ꯇꯣꯛꯑꯣ, ꯗꯔꯀꯥꯔ ꯑꯣꯏꯗꯦ ꯑꯗ꯫ ꯇꯧꯕꯤꯃꯜ ꯍꯥꯏꯕꯗꯤ ꯃꯤꯒꯤ ꯇꯧꯕꯤꯃꯜꯗꯤ ꯅꯣꯏꯅ ꯈꯤꯇꯪ ꯔꯦꯁꯄꯦꯛ ꯇꯧꯕꯤꯐꯝ ꯊꯣꯛꯄꯅꯤ꯫ ꯁꯣꯁꯤꯌꯦꯜ ꯃꯦꯗꯤꯌꯥꯗ ꯍꯦꯛꯇ ꯋꯥ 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 ꯉꯥꯡꯉꯒ ꯂꯤꯂꯥ ꯗ꯭ꯔꯃꯥ ꯁꯥꯟꯅꯔꯒ ꯂꯩꯕꯥꯛ ꯅꯤꯡꯕꯗꯨꯅꯦ ꯑꯩꯈꯣꯏ ꯃꯋꯥ ꯂꯧꯔꯛꯇꯦ ꯑꯗꯨꯝ ꯃꯤꯁꯤꯡꯗꯨꯗꯤꯀꯣ꯫ ꯏꯪꯂꯤꯁ ꯈꯔ ꯉꯥꯡꯉꯗꯤ ꯂꯣꯏꯔꯦꯅꯦ꯫ ꯑꯩꯈꯣꯏ ꯃꯩꯇꯩ ꯃꯆꯥꯁꯦ ꯏꯪꯂꯤꯁ ꯉꯥꯡꯕ ꯃꯤ ꯑꯣꯏꯔꯗꯤ ꯍꯦꯛꯇ ꯉꯥꯎꯁꯤꯗꯅ, ꯑꯗꯨꯗꯒꯤ ꯑꯩꯈꯣꯏꯒꯤ ꯍꯤꯟꯗꯤ ꯈꯔ ꯉꯥꯡꯉꯗꯤ ꯂꯣꯏꯔꯦꯕ꯫ ꯍꯦꯛꯇ ꯃꯤ ꯃꯄꯥꯟ ꯂꯝꯒꯤ ꯃꯔꯣꯟꯁꯤꯗ ꯍꯦꯛꯇ ꯉꯥꯎꯗꯅ ꯈꯤꯇꯪ ꯉꯥꯡꯕ ꯍꯩꯈ꯭ꯔꯗꯤ ꯍꯦꯛꯇ ꯁꯤꯗ ꯑꯁ ꯃꯥ ꯃꯇꯤꯛ ꯆꯥꯔꯦ, ꯑꯁ ꯃꯥ ꯐꯖꯔꯦ, ꯑꯁ ꯃꯥ ꯌꯥꯔꯦꯅ꯫ ꯂꯥꯏꯔꯤꯛ ꯍꯩꯕ, ꯑꯐꯕ, ꯏꯪꯂꯤꯁ ꯉꯥꯡꯕ ꯃꯌꯥꯝ ꯑꯃ ꯄꯥꯏꯈ꯭ꯔꯦ ꯂꯩꯕꯥꯛꯁꯦ꯫ ꯀꯩ ꯐꯤꯕꯝ ꯂꯩꯒꯦ ꯂꯩꯕꯥꯛꯁꯦ? ꯉꯁꯤ ꯀꯩ ꯐꯤꯕꯝ ꯑꯣꯏꯔꯒꯦ? ꯂꯩꯕꯥꯛ ꯅꯤꯡꯕ ꯍꯥꯏꯕꯁꯤ, ꯂꯩꯕꯥꯛꯀꯤ ꯁꯦꯕꯥ ꯇꯧꯕ ꯍꯥꯏꯕꯁꯤ ꯊꯃꯣꯏ ꯌꯥꯝ ꯁꯦꯡꯕ ꯑꯃ ꯗꯔꯀꯥꯔ ꯂꯩꯕꯅꯤꯀꯣ꯫ ꯊꯃꯣꯏ ꯌꯥꯝ ꯁꯦꯡꯕ, ꯂꯩꯕꯥꯛ ꯌꯥꯝ ꯅꯨꯡꯁꯤꯕ ꯑꯃ ꯗꯔꯀꯥꯔ ꯂꯩꯕꯅꯤꯀꯣ꯫ ꯆꯤꯟꯗ ꯅꯠꯇ, ꯈꯗꯥꯡꯗ ꯅꯠꯇꯕꯀꯣ, ꯊꯕꯛꯅ ꯇꯥꯛꯄ ꯑꯃ ꯗꯔꯀꯥꯔ ꯂꯩꯕꯅꯤ꯫ ꯑꯩꯅ ꯉꯥꯡꯉꯤꯁꯤꯡꯁꯦ ꯁꯨꯝ, ꯑꯩꯁꯨ ꯁꯨꯝ ꯅꯨꯡꯉꯥꯏꯔꯛꯇꯕꯤꯅꯤ ꯉꯥꯡꯉꯤꯁꯦ ꯁꯨꯝ꯫ ꯌꯥꯝꯅ ꯑꯈꯪ ꯑꯍꯩ ꯌꯥꯝ ꯌꯥꯝꯃꯟꯈꯤꯗꯅꯀꯣ ꯃꯅꯤꯄꯨꯔꯁꯦ꯫ ꯂꯩꯕꯥꯛꯇꯤ ꯂꯩꯕꯥꯛ ꯆꯤꯟꯗ ꯅꯤꯡꯕ ꯑꯣꯏꯅ ꯇꯧꯔꯅ, ꯃꯣꯕꯥꯏꯜꯗ ꯅꯤꯡꯕꯒꯨꯝꯕ꯫ ꯑꯗꯨ ꯃꯤ ꯎꯁꯤꯠꯇꯕꯁꯨ ꯃꯔꯣꯟ ꯑꯃ꯫ ꯀꯗꯔ ꯃꯗꯔꯒ ꯃꯌꯥꯝꯁꯤꯅ ꯑꯁꯦꯡꯕ꯫ ꯅꯍꯥꯟꯒꯤ ꯉꯥꯡꯉꯣꯏ ꯉꯥꯡꯗꯕꯅꯤ, ꯁꯨꯝ ꯁꯥꯎꯅꯤꯡꯉꯛꯑꯦꯕ꯫ ꯁꯨꯝ ꯑꯩꯈꯣꯏ ꯅꯣꯏ ꯈꯪꯒꯗꯕꯅꯤ꯫ ꯑꯦꯠꯂꯤꯁ ꯑꯩꯈꯣꯏꯁꯨ ꯃꯤꯅꯤ꯫ ꯏꯆꯥꯁꯦ MA master ꯇꯧꯔꯤꯅꯦ ꯍꯧꯖꯤꯛꯁꯦ꯫ ꯍꯌꯦꯡ ꯆꯪꯉ ꯃꯌꯨꯝ ꯄꯥꯟꯒꯦ ꯍꯥꯏꯔꯗꯤ꯫ ꯑꯩꯈꯣꯏ ꯆꯍꯤ 50 ꯁꯨꯖꯤꯜꯂꯛꯑꯕꯅꯦ ꯑꯩꯈꯣꯏꯁꯦ꯫ ꯅꯨꯡꯉꯥꯏꯇꯕ ꯍꯥꯏꯕꯗꯣ ꯑꯩꯈꯣꯏꯁꯨ ꯐꯤꯜ ꯇꯧꯋꯦꯕ, ꯏꯀꯥꯏꯕ ꯍꯥꯏꯕꯗꯣ ꯐꯤꯜ ꯇꯧꯋꯦꯕ꯫ ꯅꯣꯏꯅ ꯉꯥꯡꯀꯥꯟꯗ ꯑꯩꯈꯣꯏ ꯐꯤꯜ ꯀꯩꯅꯣ, ꯀꯃꯥꯏꯅ ꯐꯥꯎꯔꯝꯒꯅꯤ ꯈꯪꯕ꯭ꯔꯣ ꯁꯤꯗ? ꯚꯣꯠ ꯇꯣꯛꯊꯣꯛꯈ꯭ꯔꯣꯅꯦ꯫ ꯚꯣꯠ ꯂꯦꯞꯄꯁꯨ ꯂꯦꯞꯇ꯭ꯔꯁꯨ ꯌꯥꯏ꯫ ꯅꯣꯏꯅ ꯉꯥꯡꯉꯤꯁꯤꯡꯗꯣ ꯑꯩꯈꯣꯏꯗ ꯀꯌꯥꯝ ꯍꯔꯠ ꯇꯧꯔꯤꯅꯣ ꯈꯪꯕ꯭ꯔꯕ? ꯅꯍꯥꯟꯒꯤ ꯇꯧꯔꯤꯁꯦ ꯐꯥꯒꯤꯔꯕ ꯑꯩꯈꯣꯏꯅ ꯇꯧꯔꯤ ꯃꯌꯥꯝꯁꯦ? ꯑꯉꯥꯎꯕꯒꯤ ꯇꯥꯏꯞꯇ ꯇꯥꯍꯜꯂꯛꯀꯅꯣꯕ, ꯍꯥꯏꯕꯗꯤ ꯑꯉꯥꯎꯕꯗ ꯑꯣꯏꯅ ꯎꯍꯜꯂꯛꯀꯅꯣꯕ ꯑꯩꯈꯣꯏꯁꯦ꯫ ꯁꯨꯛ ꯅꯨꯡꯁꯤꯅ ꯂꯩꯕꯥꯛꯀꯤꯗꯃꯛ ꯇꯧꯖꯔꯤꯕꯁꯤꯡ ꯑꯩꯈꯣꯏꯁꯦ, ꯑꯩꯈꯣꯏꯒꯤ ꯀꯩ ꯍꯥꯏꯇꯥꯔꯦ, ꯑꯉꯥꯎ ꯑꯐꯩ ꯊꯕꯛ ꯂꯩꯇꯕ ꯃꯤ, ꯑꯩꯈꯣꯏ ꯇꯧꯔꯤꯁꯦ ꯐꯥꯒꯤ ꯖꯨꯒꯥꯏ ꯇꯥꯏꯞꯇ ꯅꯣꯏꯅ ꯑꯗꯨꯃꯥꯏꯅ ꯇꯧꯔꯛꯄꯁꯤꯗꯤ ꯚꯣꯠ ꯌꯧꯁꯤꯜꯂꯀꯥꯟꯗ ꯉꯥꯡꯉꯛꯄꯗꯨꯗꯤ ꯉꯥꯡꯍꯟꯅꯤꯡꯗꯦ ꯍꯥꯏꯕꯅꯤꯗ꯫ ꯚꯣꯠꯇꯤ ꯂꯦꯞꯇꯦ, ꯇꯣꯛꯊꯣꯛꯑꯁꯨ ꯌꯥꯏꯌꯦ꯫ ꯅꯣꯏꯅ ꯐꯅꯤ ꯍꯥꯏꯕ ꯑꯗꯨꯝ ꯊꯥꯗꯣꯛꯑꯣ, ꯀꯩꯁꯨ ꯀꯥꯏꯗꯦ꯫ ꯑꯩꯈꯣꯏ ꯑꯗꯨꯝ ꯁꯥꯎꯕꯤꯗꯦ꯫ ꯑꯩ ꯊꯥꯗꯗ ꯌꯥꯗꯦ ꯍꯥꯏꯕꯁꯦ ꯅꯉꯣꯟꯗ ꯀꯅꯥ ꯍꯥꯏꯈꯤꯒꯦ? ꯂꯦꯝꯅ ꯂꯦꯞꯅꯁꯤ, ꯑꯗꯨꯝ ꯒ꯭ꯌꯥꯟ ꯇꯥꯅ ꯂꯦꯞꯅꯁꯤ꯫ ꯃꯤꯅ ꯀꯜꯂꯛꯄ, ꯌꯦꯛꯅꯕ ꯃꯤꯅ ꯀꯜꯂꯛꯈꯤꯅꯕ ꯊꯕꯛ ꯇꯧꯔꯣꯏꯁꯤꯀꯣ꯫ ꯌꯦꯛꯅꯕ ꯃꯤ ꯀꯜꯂꯛꯈꯤꯅꯕꯅꯤ꯫ ꯀꯥꯟꯅꯗꯦ꯫ ꯀꯗꯔ ꯃꯗꯔ ꯊꯣꯛ ꯃꯣꯛ ꯇꯧꯔꯒ ꯑꯗꯨꯝ ꯂꯦꯝ ꯂꯦꯝ ꯂꯦꯞꯅꯔ ꯂꯣꯏꯔꯦ꯫ ꯑꯗꯨꯒ ꯑꯗꯨ ꯑꯩꯉꯣꯟꯗ ꯇꯧꯔꯛꯀꯅꯨ꯫ ꯑꯗꯨꯏꯅꯦ ꯑꯩꯅ ꯁꯥꯎꯗꯅ ꯅꯝꯃꯤ ꯚꯤꯗꯤꯑꯣꯁꯦ꯫ ꯀꯩꯝ ꯅꯠꯇꯦ꯫ ꯃꯌꯥꯝ ꯉꯥꯛꯄꯤꯒꯅꯤ, ꯑꯁꯣꯏ ꯑꯉꯥꯝ ꯌꯥꯎꯔꯒꯁꯨ ꯃꯌꯥꯝ ꯉꯥꯛꯄꯤꯒꯅꯤ꯫ ꯁꯨꯝ ꯑꯩ ꯄꯦꯟꯗꯕꯒꯤ ꯃꯤ ꯈꯔ ꯂꯩꯔꯤ, ꯃꯀꯣꯛ ꯌꯥꯝ ꯁꯥꯟꯅꯕꯀꯣ꯫ ꯁꯣꯁꯦꯜ ꯃꯤꯗꯤꯌꯥ ꯋꯥꯔꯅꯤ ꯀꯩꯅꯣ ꯇꯧꯕ ꯈꯣꯠꯄ, ꯋꯥꯊꯣꯛ ꯑꯃ ꯈꯪꯗꯕ ꯍꯥꯏꯇꯥꯔꯦꯀꯣ꯫ ꯑꯗꯨ ꯃꯤꯁꯤꯡꯗꯨꯅ ꯑꯩ ꯉꯥꯡꯖꯔꯤꯁꯦ꯫ ꯁꯨꯃꯥꯏꯅ ꯋꯥꯔꯧꯕ ꯌꯥꯗꯦ꯫ ꯃꯌꯥꯝ ꯑꯩꯅ ꯁꯣꯏꯕ ꯌꯥꯎꯔꯁꯨ ꯉꯥꯛꯄꯤꯒꯅꯤ꯫ Thank you.